ꯍꯦꯜꯂꯣ ꯐ꯭ꯔꯦꯟꯁ, ꯃꯌꯥꯝꯕꯨ ꯈꯨꯔꯨꯝꯖꯔꯤ꯫ ꯉꯁꯤ ꯑꯃꯨꯛ ꯄꯨꯖꯔꯛꯏ ꯖꯣꯕ ꯏꯟꯇꯔꯚ꯭ꯌꯨ ꯇꯧꯕ ꯃꯇꯝꯗ ꯌꯥꯝꯅ ꯃꯔꯨ ꯑꯣꯏꯕ, ꯄ꯭ꯔꯤꯄꯦꯌꯔ ꯇꯧꯔꯒ ꯆꯠꯀꯗꯕ ꯀꯣꯏꯁꯟ ꯑꯃꯒꯤ ꯃꯇꯥꯡꯗ ꯁꯖꯦꯁꯇꯦꯗ ꯑꯟꯁꯔꯒ ꯂꯣꯏꯅꯅ ꯁꯦꯝꯕ ꯚꯤꯗꯤꯑꯣꯅꯤ꯫ ꯑꯗꯨꯅ ꯐ꯭ꯔꯦꯟꯁ, ꯚꯤꯗꯤꯑꯣ ꯑꯁꯤ ꯑꯔꯣꯏꯕ ꯐꯥꯎ ꯌꯦꯡꯕꯤꯌꯨ꯫ Let's start the video. Question ꯑꯗꯨ ꯀꯔꯤꯅꯣ? What is your weakness? What is your weakness ꯍꯥꯏꯕ ꯀꯣꯏꯁꯟ ꯑꯁꯤ ꯁꯣꯏꯗꯅꯃꯛ ꯍꯪꯂꯛꯀꯗꯧꯕ ꯏꯟꯇꯔꯚ꯭ꯌꯨ ꯇꯧꯕ ꯃꯇꯝꯗ ꯀꯣꯏꯁꯟꯅꯤꯀꯣ꯫ ꯑꯦꯕ꯭ꯔꯤ ꯏꯟꯇꯔꯚ꯭ꯌꯨꯋꯔꯅ ꯍꯥꯏꯔꯤꯕ ꯀꯣꯏꯁꯟ ꯑꯁꯤ ꯍꯪꯂꯛꯂꯤꯕꯅꯤ ꯍꯧꯖꯤꯛ ꯐꯥꯎꯕ꯫ ꯑꯗꯨꯅ ꯄ꯭ꯔꯤꯄꯦꯌꯔ ꯇꯧꯔꯒ ꯆꯠꯀꯗꯕ ꯀꯣꯏꯁꯟꯅꯤ꯫ आपकी कमज़ोरी क्या है ꯍꯥꯏꯕꯅ ꯍꯤꯟꯗꯤꯗꯅ꯫ आपकी कमज़ोरी क्या है? ꯍꯤꯟꯗꯤꯗ ꯀꯃꯥꯏꯅ ꯈꯨꯝꯒꯅꯤ? सर, अगर कोई मुझसे मदद मांगे तो मैं मना नहीं कर सकता। मुझे लगता है कि यह मेरा कमज़ोरी है ꯍꯥꯏꯕꯅꯤ ꯍꯤꯟꯗꯤꯗ꯫ ꯔꯤꯄꯤꯠ ꯇꯧꯁꯤ꯫ सर, अगर कोई मुझसे मदद मांगे तो मैं मना नहीं कर सकता। मुझे लगता है कि यह मेरी कमज़ोरी है ꯍꯥꯏꯕ꯫ ꯀꯝꯖꯣꯔꯤ ꯍꯥꯏꯕꯗꯤ ꯋꯤꯛꯅꯦꯁ ꯍꯥꯏꯕꯅꯤ꯫ ꯃꯗꯠ ꯍꯥꯏꯕꯗꯤ ꯍꯦꯜꯞ꯫ ꯃꯗꯠ ꯍꯥꯏꯕꯁꯤ ꯀꯩꯅꯣ ꯍꯥꯏꯕ ꯃꯇꯝꯗ ꯍꯦꯜꯞ ꯍꯥꯏꯕꯗꯤ ꯃꯇꯦꯡ ꯄꯥꯡꯕ ꯀꯣ꯫ ꯑꯩꯉꯣꯟꯗ ꯀꯅꯥꯒꯨꯝꯕ ꯑꯃꯅ ꯃꯇꯦꯡ ꯅꯤꯔꯕꯗꯤ ꯑꯩ ꯅꯣ ꯍꯥꯏꯕ ꯉꯝꯗꯦ, ꯌꯥꯗꯕ ꯉꯝꯗꯦ ꯍꯥꯏꯕꯅꯤ꯫ ꯏꯪꯂꯤꯁꯇ ꯀꯃꯥꯏꯅ ꯍꯥꯏꯒꯅꯤ? Sir, I can't say no if anyone asks me for help. I think that's my weakness. Sir, I can't say no if anyone asks me for help. I think that's my weakness ꯍꯥꯏꯅ ꯈꯨꯝꯒꯅꯤꯀꯣ꯫ Next, any other weakness? ꯅꯪꯒꯤ ꯋꯤꯛꯅꯦꯁꯀꯤ ꯃꯇꯥꯡꯗ ꯅꯪꯅ ꯍꯥꯏꯕꯤꯈ꯭ꯔꯦ꯫ ꯑꯗꯨ ꯃꯇꯨꯡꯗ ꯃꯥꯅ ꯀꯥꯎꯟꯇꯔ ꯀꯣꯏꯁꯟ ꯀꯔꯝꯍꯥꯏꯅ ꯍꯪꯉꯛꯄ ꯌꯥꯏ? ꯀꯥꯎꯟꯇꯔ ꯀꯣꯏꯁꯟ ꯀꯔꯤꯒꯤ ꯍꯪꯕ꯭ꯔꯥ ꯍꯥꯏꯕ ꯃꯇꯝꯗ, ꯅꯪꯅ ꯍꯥꯏꯔꯤꯕ, ꯅꯪꯅ ꯈꯨꯝꯂꯤꯕ ꯑꯟꯁꯔ ꯑꯗꯨ ꯆꯨꯝꯕ꯭ꯔꯥ ꯅꯠꯇ꯭ꯔꯒ ꯍꯥꯏꯖꯤꯟꯅꯕ꯭ꯔꯥ, ꯄꯪꯍꯥꯏ ꯍꯥꯏꯕ꯭ꯔꯥ ꯍꯥꯏꯕꯗꯨ ꯈꯪꯅꯕ ꯑꯃꯨꯛꯀ ꯀꯥꯎꯟꯇꯔ ꯀꯣꯏꯁꯟ ꯍꯪꯂꯛꯀꯅꯤ꯫ Any other weakness? कोई और कमज़ोरी? ꯍꯥꯏꯕ ꯃꯇꯝꯗ ꯅꯪꯅ ꯀꯃꯥꯏꯅ ꯈꯨꯝꯒꯅꯤ ꯍꯤꯟꯗꯤꯗ? सर, मुझे लगता है कि मैं बहुत भावुक व्यक्ति हूँ। सर, मुझे लगता है कि मैं बहुत भावुक व्यक्ति हूँ ꯍꯥꯏꯕꯅꯦ꯫ ꯚꯥꯋꯨꯛ ꯚ꯭ꯌꯛꯇꯤ ꯍꯥꯏꯕꯗꯤ ꯀꯩꯅꯣ ꯍꯥꯏꯕ ꯃꯇꯝꯗ ꯌꯥꯝꯅ ꯏꯃꯣꯁꯅꯦꯜ ꯑꯣꯏꯕ ꯃꯤꯅꯤ ꯑꯩꯍꯥꯛ ꯑꯁꯤ ꯍꯥꯏꯕꯅꯤ꯫ ꯑꯗꯨ ꯏꯪꯂꯤꯁꯇ ꯀꯔꯝ ꯍꯥꯏꯅ ꯈꯨꯝꯒꯗ꯭ꯔꯥ? Sir, I think I am very emotional person ꯍꯥꯏꯒꯅꯤ꯫ Sir, I think I am very emotional person. Next, how is being emotional a weakness? ꯅꯪꯅ ꯑꯩ ꯌꯥꯝꯅ ꯏꯃꯣꯁꯅꯦꯜ ꯑꯣꯏꯕ, ꯏꯃꯣꯁꯟ ꯂꯩꯕ ꯃꯤꯅꯤ ꯍꯥꯏꯕ ꯃꯇꯨꯡꯗ ꯃꯥꯅ ꯑꯃꯨꯛꯀ ꯀꯥꯎꯟꯇꯔ ꯀ꯭ꯋꯦꯁꯆꯟ ꯑꯁꯨꯃꯥꯏꯅ ꯑꯃꯨꯛ ꯍꯪꯂꯛꯄ ꯌꯥꯏꯀꯣ꯫ How is being emotional a weakness? भावुक होना कैसा कमज़ोरी है ꯍꯥꯏꯕꯅꯤ ꯍꯤꯟꯗꯤꯗ꯫ ꯍꯤꯟꯗꯤꯗ ꯀꯃꯥꯏꯅ ꯈꯨꯝꯒꯅꯤ? सर, कभी कभी हमें स्वार्थी भी बनना पड़ता है, नहीं तो हम मुसीबत में पड़ जाते हैं ꯍꯥꯏꯅ ꯈꯨꯝꯒꯗꯕꯀꯣ꯫ सर, कभी कभी हमें स्वार्थी भी बनना पड़ता है, नहीं तो हम मुसीबत में पड़ जाता है ꯍꯥꯏꯕꯅꯦ꯫ कभी कभी ꯍꯥꯏꯕꯗꯤ ꯁꯝꯇꯥꯏꯝ, ꯃꯔꯛ ꯃꯔꯛꯇ ꯍꯥꯏꯕꯅꯦ꯫ कभी कभी ꯍꯥꯏꯕꯗꯤ ꯃꯔꯛ ꯃꯔꯛꯇ ꯍꯥꯏꯕ ꯀꯣ꯫ ꯁ꯭ꯋꯥꯔꯊꯤ, ꯁ꯭ꯋꯥꯔꯊꯤ ꯍꯥꯏꯕꯗꯤ ꯀꯩꯅꯣ ꯍꯥꯏꯕ ꯃꯇꯝꯗ, ꯊꯣꯔꯥ ꯁꯦꯜꯐꯤꯁ ꯍꯥꯏꯁꯤꯔꯥ, ꯑꯗꯨꯃꯥꯏ ꯁꯦꯜꯐꯤꯁ ꯍꯥꯏꯕ ꯇꯥꯔꯦꯀꯣ, ꯁ꯭ꯋꯥꯔꯊꯤ ꯍꯥꯏꯕꯁꯦ꯫ ꯏꯪꯂꯤꯁꯇ ꯀꯩꯅꯣ ꯍꯥꯏꯕ ꯃꯇꯝꯗ ꯀꯃꯥꯏꯅ ꯈꯨꯝꯒꯅꯤ? Sir, sometime we need to be selfish too, otherwise we get into trouble. Trouble ꯍꯥꯏꯕꯗꯤ ꯃꯨꯁꯤꯕꯠ ꯍꯥꯏꯕꯅꯤ, ꯉꯁꯥꯏ ꯑꯩꯅ ꯍꯥꯏꯕꯗꯣ꯫ ꯗꯤꯐꯤꯀꯜ ꯍꯥꯏꯕꯗꯤ ꯃꯨꯁꯀꯤꯜ ꯍꯥꯏꯕꯅꯤ꯫ ꯇ꯭ꯔꯕꯜ ꯍꯥꯏꯕꯗꯤ ꯃꯨꯁꯤꯕꯠ꯫ ꯈꯦꯠꯅꯕ ꯂꯩꯀꯣ, ꯈꯔꯗꯤ ꯃꯥꯟꯅꯩ ꯑꯗꯨꯕꯨ ꯈꯔ ꯈꯔ ꯈꯦꯠꯅꯩ꯫ ꯇ꯭ꯔꯕꯜ ꯍꯥꯏꯕꯗꯤ ꯃꯨꯁꯤꯕꯠ, ꯃꯨꯁꯀꯤꯜ ꯍꯥꯏꯕꯗꯤ ꯗꯤꯐꯤꯀꯜ ꯍꯥꯏꯒꯗꯕ꯫ ꯁꯨꯃꯥꯏꯅ ꯀ꯭ꯋꯦꯁꯆꯟ ꯍꯪꯂꯛꯄ ꯃꯇꯝꯗ ꯑꯟꯁꯔ ꯑꯁꯤ ꯁꯖꯦꯁꯇꯦꯠ ꯑꯟꯁꯔꯅꯤꯀꯣ, ꯑꯁꯤ ꯁꯨꯃꯥꯏꯅ ꯈꯨꯝꯕ ꯌꯥꯏ ꯍꯥꯏꯕꯒꯤ ꯋꯥꯅꯤ꯫ ꯑꯟꯁꯔ ꯑꯁꯤ ꯃꯁꯥ ꯃꯁꯥꯅ ꯀꯔꯝꯕ ꯃꯑꯣꯡꯗ ꯈꯨꯝꯒꯅꯤ, ꯈꯨꯝꯃꯗꯤ ꯌꯥꯒꯅꯤ ꯍꯥꯏꯕꯒꯤ ꯃꯑꯣꯡꯗ ꯈꯨꯝꯒꯗꯧꯕꯅꯤꯀꯣ꯫ ꯑꯩꯅ ꯑꯁꯤ ꯁꯦꯝꯂꯤꯕ ꯚꯤꯗꯤꯑꯣ ꯑꯁꯤ ꯁꯖꯦꯁꯇꯦꯠ ꯑꯟꯁꯔ ꯑꯃꯅꯤ꯫ ꯋꯤꯛꯅꯦꯁꯀꯤ ꯃꯇꯥꯡꯗ, ꯏꯁꯥꯒꯤ ꯑꯁꯣꯟꯕꯒꯤ ꯃꯇꯥꯡꯗ ꯏꯟꯇꯔꯚ꯭ꯌꯨꯋꯔꯕꯨ ꯍꯥꯏꯕ ꯃꯇꯝꯗ ꯀꯔꯝꯍꯥꯏꯅ ꯍꯥꯏꯒꯗ꯭ꯔꯥ ꯍꯥꯏꯕꯁꯤ, ꯌꯥꯔꯒꯗꯤ ꯁꯨꯃꯥꯏꯅ ꯑꯦꯛꯖꯦꯛ ꯑꯩꯅ ꯁꯦꯝꯕꯒꯨꯝꯅ ꯁꯦꯝꯕꯁꯨ ꯌꯥꯏ, ꯅꯠꯇ꯭ꯔꯒ ꯑꯇꯣꯞꯄ ꯂꯩꯔꯗꯤ ꯑꯇꯣꯞꯄ ꯅꯪꯒꯤ ꯋꯤꯛꯅꯦꯁꯀꯤ ꯃꯇꯥꯡꯗ ꯍꯥꯏꯔꯁꯨ ꯀꯩꯁꯨ ꯀꯥꯏꯗꯦꯀꯣ꯫ ꯁꯨꯃꯥꯏꯅ ꯐ꯭ꯔꯦꯟꯁ, ꯉꯁꯤꯒꯤꯗꯤ ꯂꯣꯏꯁꯤꯜꯂꯁꯤ꯫ ꯕꯥꯏ ꯕꯥꯏ꯫